ꯃꯣꯗꯤꯅ ꯆꯦꯌꯔ ꯂꯧꯗꯨꯅ BJPꯒꯤ CEC ꯃꯤꯐꯝ ꯄꯥꯡꯊꯣꯛꯈ꯭ꯔꯦ꯫ PM ꯃꯣꯗꯤꯅ ꯆꯦꯌꯔ ꯂꯧꯗꯨꯅ BJPꯒꯤ ꯁꯦꯟꯇ꯭ꯔꯦꯜ ꯏꯂꯦꯛꯁꯟ ꯀꯃꯤꯇꯤꯒꯤ ꯃꯤꯐꯝ ꯑꯃ ꯄꯥꯡꯊꯣꯛꯇꯨꯅ ꯊꯥ ꯑꯁꯤꯒꯤ 18ꯗ ꯁ꯭ꯇꯦꯠ 10ꯗ ꯔꯥꯖ꯭ꯌ ꯁꯚꯥꯒꯤ ꯁꯤꯠ 24ꯒꯤ ꯃꯤꯈꯜ ꯄꯥꯡꯊꯣꯛꯀꯗꯧꯔꯤꯕ ꯑꯁꯤꯒꯤ ꯃꯇꯥꯡꯗ ꯈꯟꯅ ꯅꯩꯅꯈꯤꯕꯒ ꯂꯣꯏꯅꯅ ꯃꯤꯈꯜꯒꯤ ꯁ꯭ꯇ꯭ꯔꯦꯇꯦꯖꯤ ꯁꯦꯝꯈ꯭ꯔꯦ ꯍꯥꯏꯔꯤ꯫ ꯃꯤꯐꯝ ꯑꯗꯨꯗ home minister Amit Shah, defence minister Rajnath, BJP president Nitin Naveen ꯑꯃꯁꯨꯡ ꯔꯥꯖ꯭ꯌ ꯁꯚꯥꯗ ꯍꯥꯎꯁꯀꯤ ꯂꯨꯆꯤꯡꯕ ꯑꯣꯏꯔꯤꯕ JP ꯅꯗ꯭ꯗꯥꯁꯨ ꯁꯔꯨꯛ ꯌꯥꯈꯤ꯫ BJPꯒꯤ ꯔꯥꯖ꯭ꯌ ꯁꯚꯥ MP 11ꯒꯤ ꯇꯔꯝ ꯍꯟꯗꯛ ꯂꯣꯏꯒꯗꯕꯅ ꯃꯔꯝ ꯑꯣꯏꯔꯒ ꯄꯥꯔꯇꯤ ꯑꯁꯤꯅ MPꯒꯤ ꯁꯤꯠ 11 ꯑꯁꯤꯃꯛ ꯃꯈꯣꯏꯒꯤ ꯄꯥꯔꯇꯤꯒꯤ ꯃꯦꯝꯕꯔꯁꯤꯡꯅ ꯄꯥꯏꯕ ꯉꯝꯅꯕ ꯊꯧꯔꯥꯡ ꯇꯧꯔꯤ꯫ ꯔꯥꯖ꯭ꯌ ꯁꯚꯥꯒꯤ ꯁꯤꯠ 24ꯒꯤ ꯃꯤꯈꯜ ꯄꯥꯡꯊꯣꯛꯀꯗꯧꯔꯤꯕ ꯑꯁꯤꯗ BJP ꯑꯃꯁꯨꯡ NDAꯒꯤ ꯃꯄꯥꯡ ꯑꯣꯏꯔꯤꯕ ꯄꯥꯔꯇꯤꯁꯤꯡꯅ ꯌꯥꯝꯗ꯭ꯔꯕꯗ ꯁꯤꯠ 17 ꯃꯥꯏ ꯄꯥꯛꯄ ꯉꯝꯅꯕ ꯊꯧꯔꯥꯡ ꯇꯧꯔꯤ ꯍꯥꯏꯔꯤ꯫ ꯑꯈꯪ ꯑꯍꯩꯁꯤꯡꯅ ꯐꯣꯡꯗꯣꯛꯈꯤꯕꯗ ꯃꯤꯈꯜ ꯑꯁꯤꯗ BJPꯅ ꯒꯨꯖꯔꯥꯠꯇ ꯁꯤꯠ ꯃꯔꯤ, ꯃꯙ꯭ꯌ ꯄ꯭ꯔꯗꯦꯁꯇ ꯁꯤꯠ ꯑꯅꯤ, ꯔꯥꯖꯁꯊꯥꯟꯗ ꯁꯤꯠ ꯑꯍꯨꯝ, ꯑꯟꯙ꯭ꯔ ꯄ꯭ꯔꯗꯦꯁꯇ ꯁꯤꯠ ꯑꯃ, ꯃꯅꯤꯄꯨꯔꯗ ꯁꯤꯠ ꯑꯃ, ꯑꯔꯨꯅꯥꯆꯜꯗ ꯁꯤꯠ ꯑꯃ ꯑꯃꯁꯨꯡ ꯀꯔꯅꯥꯇꯀꯥꯗ ꯁꯤꯠ ꯑꯃ ꯀꯥꯔꯛꯄ ꯌꯥꯏ ꯍꯥꯏꯔꯤ꯫